ꯌꯥꯏꯐꯔꯦ ꯉꯁꯤ ꯍꯩꯆꯛ ꯃꯂꯦꯐꯝ ꯄꯥꯜꯆ ꯀꯨꯝꯁꯤꯡ 2012 ꯃꯦꯟꯇꯥ ꯊꯥꯒꯤ 22 ꯄꯥꯟꯕ ꯀꯣꯔꯧ ꯅꯨꯃꯤꯠ ꯌꯥꯏꯐꯔꯕ ꯁꯒꯣꯜꯁꯦꯟꯒꯤ ꯈꯨꯃꯟ ꯁꯤꯗꯦꯌꯥꯏꯒꯤ ꯃꯇꯝ ꯑꯁꯤꯗ ꯈꯨꯃꯟ ꯌꯦꯅꯤꯡ ꯄꯤꯕ ꯏꯌꯛꯅ ꯑꯁꯤꯒꯨꯝꯂꯕ ꯃꯤꯇꯩ ꯄꯣꯏꯔꯩ ꯂꯝꯗꯝ ꯑꯁꯤꯒꯤ ꯍꯥꯟꯅꯧꯕ ꯀꯣꯏꯔꯂꯣꯏꯄꯥꯛ ꯀꯪꯂꯩꯄꯥꯛ ꯑꯁꯤꯒꯤ ꯂꯝ ꯇꯨꯒꯤ ꯃꯃꯤꯡ ꯊꯣꯟꯕ ꯂꯝꯃꯤꯠ ꯇꯨꯃꯤꯠꯀꯤ ꯃꯇꯥꯡꯗ ꯃꯊꯪ ꯈꯪꯍꯜꯂꯛꯈꯤꯕꯒꯤ ꯃꯈꯥ ꯆꯠꯊꯔꯛꯄ ꯑꯣꯏꯅ ꯉꯁꯤ ꯂꯥꯎꯊꯣꯛꯆꯒꯗꯧꯔꯤꯕ ꯂꯝꯒꯤ ꯀꯣꯂꯣꯏ ꯃꯤꯡꯂꯦꯟꯅ ꯂꯤꯂꯣꯡ ꯍꯥꯏꯔꯤꯕ ꯂꯤꯂꯣꯡ ꯑꯁꯤ ꯃꯤꯇꯩ ꯄꯣꯏꯔꯩ ꯂꯝꯗꯝ ꯑꯁꯤꯒꯤ ꯂꯤꯂꯣꯡ ꯑꯁꯤ ꯀꯝꯗꯧꯅ ꯀꯅꯥꯅ ꯀꯃꯥꯏ ꯇꯧꯗꯅ ꯊꯣꯜꯂꯝꯕꯒꯦ ꯀꯌꯥꯝ ꯀꯨꯏꯔꯕꯒꯦ ꯍꯥꯏꯕꯒꯤ ꯃꯇꯥꯡꯗ ꯃꯔꯤꯛ ꯆꯨꯝꯕ ꯋꯥꯐꯝ 5-10ꯗꯪ ꯑꯩ ꯍꯧꯖꯤꯛ ꯍꯥꯏꯖꯔꯛꯀꯦ꯫ ꯑꯁꯤꯗ ꯃꯁꯤ ꯅꯍꯥꯟꯅꯣꯡ ꯑꯁꯤꯗꯒꯤ ꯆꯍꯤ 1870ꯒꯤ ꯃꯃꯥꯡꯗ ꯍꯥꯏꯕꯗꯤ ꯃꯂꯦꯐꯝ ꯄꯥꯜꯆ ꯀꯨꯝꯁꯤꯡ 1372 ꯁꯣꯛꯇ ꯃꯌꯥꯡꯒꯤ ꯖꯤꯁꯨ ꯈ꯭ꯔꯤꯁꯀꯤ ꯁꯣꯛꯇ 264 ꯁꯨꯕ ꯃꯇꯝ ꯍꯥꯏꯔꯤꯕ ꯃꯇꯝ ꯑꯁꯤꯗ ꯑꯁꯤꯒꯨꯝꯂꯕ ꯃꯤꯇꯩ ꯄꯣꯏꯔꯩ ꯂꯝꯗꯝꯒꯤ ꯀꯪꯂꯩꯄꯥꯛ ꯑꯁꯤꯒꯤ ꯅꯤꯡꯊꯧ ꯑꯣꯏꯅ ꯐꯝꯕꯥꯜ ꯂꯥꯡꯕꯤꯔꯝꯕ ꯑꯗꯨꯒꯨꯝꯕ ꯃꯤꯇꯤꯡꯉꯨ ꯈꯨꯌꯣꯏ ꯇꯣꯝꯄꯣꯛꯅ ꯅꯣꯡꯕꯥꯂꯣꯟ ꯅꯣꯡꯃꯣꯏꯅꯨ ꯑꯍꯣꯡꯕꯤ ꯄꯥꯟꯅꯗꯨꯅ ꯍꯥꯏꯔꯤꯕ ꯌꯣꯏꯃꯣꯡꯕ ꯑꯃꯁꯨꯡ ꯇꯥꯎꯊꯤꯃꯥꯡ ꯑꯅꯤ ꯑꯁꯤ ꯄꯣꯛꯏ ꯁꯤꯅꯤꯀꯣ꯫ ꯁꯤꯗ ꯃꯆꯥ ꯑꯃꯒ ꯄꯣꯛꯏ, ꯃꯆꯥ 3 ꯄꯣꯛꯏ꯫ ꯍꯥꯏꯔꯤꯕ ꯌꯣꯏꯃꯣꯡꯕ ꯑꯃꯁꯨꯡ ꯇꯥꯎꯊꯤꯃꯥꯡ ꯑꯅꯤ ꯑꯁꯤꯒꯤ ꯃꯊꯪꯗ ꯃꯆꯟ ꯑꯃꯁꯨ ꯄꯣꯛꯏ꯫ ꯃꯁꯤ ꯃꯈꯣꯏ ꯃꯆꯤꯟ ꯃꯅꯥꯎ 3ꯅꯤ ꯑꯗꯨꯕꯨ ꯅꯨꯄꯥꯗ ꯃꯆꯤꯟ ꯃꯅꯥꯎ 2, ꯌꯣꯏꯃꯣꯡꯕꯅ ꯑꯍꯟ, ꯇꯥꯎꯊꯤꯃꯥꯡꯅ ꯑꯇꯣꯝꯕ꯫ ꯑꯗꯨꯕꯨ ꯍꯥꯏꯔꯤꯕ ꯑꯁꯤꯒꯨꯝꯂꯕ ꯌꯣꯏꯃꯣꯡꯕ ꯑꯃꯁꯨꯡ ꯇꯥꯎꯊꯤꯃꯥꯡ ꯑꯅꯤ ꯑꯁꯤꯒꯤ ꯃꯅꯨꯡ ꯑꯁꯤꯗ ꯑꯩꯈꯣꯏꯒꯤ ꯈꯨꯌꯣꯏ ꯇꯣꯝꯄꯣꯛꯀꯤ ꯃꯄꯥꯔꯤ ꯆꯔꯩ ꯑꯇꯣꯝꯕ ꯑꯁꯤꯒꯨꯝꯕ ꯇꯥꯎꯊꯤꯃꯥꯡ ꯍꯥꯏꯔꯤꯕ ꯅꯨꯄꯥ ꯑꯁꯤꯅ ꯑꯩꯈꯣꯏꯒꯤ ꯃꯤꯇꯩ ꯀꯪꯂꯩꯄꯥꯛ ꯑꯁꯤꯒꯤ ꯃꯂꯦꯐꯝ ꯄꯥꯜꯆ ꯀꯨꯝꯁꯤꯡ 1372 ꯁꯣꯛ 264 ꯁꯨꯕ ꯃꯇꯝꯗ ꯃꯤꯇꯩ ꯀꯪꯂꯩꯄꯥꯛꯇ ꯅꯤꯡꯊꯧ ꯑꯣꯏꯅ ꯄꯥꯜꯂꯝꯃꯤ꯫ ꯃꯁꯤꯅꯤꯀꯣ ꯃꯁꯤ ꯃꯍꯥꯛꯅ ꯅꯤꯡꯊꯧ ꯑꯣꯏꯅ ꯄꯥꯜꯂꯝꯕꯁꯤ ꯆꯍꯤ 100 ꯅꯤꯡꯊꯧ ꯑꯣꯏꯅ ꯄꯥꯜꯂꯝꯃꯤ꯫ ꯑꯁꯨꯝꯅ ꯅꯤꯡꯊꯧ ꯑꯣꯏꯅ ꯄꯥꯜꯂꯤꯉꯩ ꯃꯇꯝ ꯑꯁꯤꯗ ꯑꯩꯈꯣꯏꯒꯤ ꯑꯁꯤꯒꯨꯝꯂꯕ ꯃꯤꯇꯩ ꯄꯣꯏꯔꯩ ꯂꯝꯗꯝ ꯑꯁꯤꯒꯤ ꯂꯝ ꯇꯨꯁꯤ ꯌꯦꯡꯁꯤꯟꯕ ꯈꯣꯠꯆꯟꯕ, ꯂꯥꯏꯐꯝ ꯇꯤꯟꯐꯝ ꯌꯦꯡꯁꯤꯟꯕ ꯑꯃꯗꯤ ꯂꯝ ꯇꯨ ꯁꯦꯡꯗꯣꯛ ꯁꯦꯡꯖꯤꯟ ꯍꯥꯏꯔꯤꯕ ꯇꯨꯔꯦꯟ ꯈꯣꯡ ꯃꯌꯥꯝꯁꯤꯡ ꯑꯁꯤ ꯁꯦꯡꯕ ꯇꯦꯡꯕ ꯁꯦꯝꯕ ꯁꯥꯕ ꯄꯨꯝꯅꯃꯛꯁꯤꯡ ꯑꯁꯤ ꯌꯥꯝꯅ ꯀꯟꯅ ꯍꯥꯏꯔꯤꯕ ꯇꯥꯎꯊꯤꯃꯥꯡ ꯑꯃꯁꯨꯡ ꯌꯣꯏꯃꯣꯡꯕ ꯑꯅꯤ ꯑꯁꯤꯅ ꯌꯥꯝꯅ ꯀꯟꯅ ꯆꯠꯊꯔꯝꯃꯤ꯫ ꯑꯁꯨꯝꯅ ꯇꯥꯎꯊꯤꯃꯥꯡ ꯍꯥꯏꯔꯤꯕ ꯅꯤꯡꯊꯧ ꯑꯁꯤꯅ ꯏꯔꯤꯟ ꯇꯨꯔꯦꯟ ꯃꯔꯤꯟ ꯇꯦꯡꯗꯨꯅ ꯂꯥꯛꯄꯗ ꯃꯌꯥꯝꯕ ꯉꯥꯡꯉꯣꯏ ꯌꯣꯏꯃꯣꯡꯕꯒ ꯊꯦꯡꯅꯔꯦ꯫ ꯇꯨꯔꯦꯟ ꯑꯆꯧꯕ ꯑꯃꯁꯨꯡ ꯏꯔꯤꯟ ꯑꯅꯤꯒꯤ ꯏꯔꯦꯟꯅ ꯑꯃꯠꯇ ꯑꯣꯏꯅ ꯄꯨꯟꯁꯤꯟꯕ ꯃꯐꯝ ꯑꯗꯨꯕꯨ ꯏꯔꯤꯜꯂꯣꯡ ꯀꯧꯕꯗꯒꯤ ꯃꯃꯩ ꯊꯪꯅ ꯂꯤꯂꯣꯡ ꯀꯧꯅꯈꯤ ꯁꯤꯅꯤꯀꯣ꯫ ꯑꯁꯦꯡꯕ ꯑꯩꯈꯣꯏꯒꯤ ꯀꯣꯂꯣꯏ ꯃꯤꯡꯂꯦꯟ ꯊꯣꯟꯈꯤꯕ ꯑꯁꯤꯒꯨꯝꯕ ꯇꯥꯎꯊꯤꯃꯥꯡ ꯍꯥꯏꯔꯤꯕ ꯅꯤꯡꯊꯧ ꯑꯩꯈꯣꯏꯒꯤ ꯃꯤꯇꯩ ꯄꯣꯏꯔꯩ ꯂꯝꯗꯝꯒꯤ ꯅꯤꯡꯊꯧ ꯑꯣꯏꯅ ꯐꯝꯕꯥꯜ ꯂꯥꯡꯕꯤꯔꯝꯕ ꯌꯥꯝꯅ ꯃꯇꯤꯛ ꯂꯩꯈ꯭ꯔꯕ ꯑꯗꯨꯒꯨꯝꯕ ꯇꯝꯖꯅꯤꯡꯉꯥꯏ ꯑꯣꯏꯔꯕ ꯂꯩꯉꯥꯛ ꯊꯧꯅꯆꯤꯡꯕꯗ ꯆꯞ ꯆꯥꯅ ꯄꯥꯡꯊꯣꯛꯄ ꯑꯗꯨꯒꯨꯝꯕ ꯌꯥꯝꯅ ꯑꯩꯈꯣꯏꯒꯤ ꯃꯁꯥ ꯅꯥꯟꯕ, ꯇꯧꯕ ꯉꯝꯕ ꯃꯁꯥ ꯅꯥꯟꯕ, ꯌꯥꯝꯅ ꯄꯨꯛꯆꯦꯜ ꯇꯤꯡꯕ ꯑꯗꯨꯒꯨꯝꯕ ꯅꯤꯡꯊꯧ ꯑꯁꯤꯅ ꯊꯣꯜꯂꯝꯕꯅꯤ ꯂꯤꯂꯣꯡ ꯍꯥꯏꯔꯤꯕ ꯂꯝ ꯑꯁꯤ꯫ ꯃꯁꯤ ꯂꯤꯂꯣꯡ ꯍꯥꯏꯔꯤꯕ ꯂꯝ ꯑꯁꯤ ꯊꯣꯜꯂꯝꯕꯁꯤ ꯉꯁꯤꯗꯒꯤ ꯆꯍꯤ 1770ꯒꯤ ꯃꯃꯥꯡꯗ ꯊꯣꯜꯂꯝꯕꯅꯤ ꯇꯥꯎꯊꯤꯃꯥꯡꯅ ꯁꯤꯅꯤꯀꯣ꯫ ꯑꯁꯨꯝꯅ
ꯑꯩꯈꯣꯏꯒꯤ ꯃꯤꯇꯩ ꯄꯣꯏꯔꯩ ꯂꯝꯗꯝ ꯑꯁꯤꯒꯤ ꯂꯝ ꯇꯨꯒꯤ ꯃꯃꯤꯡ ꯊꯣꯟꯕ ꯂꯝꯃꯤꯠ ꯇꯨꯃꯤꯠꯀꯤ ꯃꯇꯥꯡꯗ ꯑꯁꯦꯡꯕ ꯑꯆꯨꯝꯕ ꯒꯤ ꯃꯑꯣꯡ ꯑꯁꯤ ꯑꯩꯅ ꯃꯊꯪꯁꯤꯅ ꯑꯗꯨꯝ ꯂꯥꯎꯊꯣꯛꯆꯔꯛꯀꯅꯤ ꯃꯁꯤꯅꯤ ꯑꯅꯁꯩꯁꯤꯗ ꯑꯩꯈꯣꯏꯒꯤ ꯃꯁꯤ ꯂꯥꯎꯊꯣꯛꯆꯔꯛꯂꯤꯕꯁꯤ ꯃꯤꯇꯩ ꯄꯣꯏꯔꯩ ꯂꯝꯗꯝ ꯑꯃꯒꯤ ꯂꯝ ꯇꯨꯒꯤ ꯃꯃꯤꯡ ꯊꯣꯟꯕ ꯑꯁꯦꯡꯕ ꯀꯪꯂꯩꯄꯥꯛꯀꯤ ꯑꯣꯏꯅ ꯍꯥꯟꯅ ꯂꯩꯖꯔꯝꯕ ꯄꯣꯠ ꯑꯁꯤ ꯀꯅꯥꯒꯨꯝꯕ ꯃꯌꯥꯡ ꯇꯨꯌꯥꯡ ꯑꯃꯠꯇꯅ ꯐꯣꯔꯦꯟꯅꯔ ꯑꯃꯠꯇꯅ ꯃꯃꯤꯡꯁꯤ ꯂꯥꯟꯅ ꯊꯣꯟꯖꯤꯟꯕ ꯌꯥꯗꯅꯕ ꯑꯃꯁꯨꯡ ꯑꯩꯈꯣꯏꯒꯤ ꯃꯤꯇꯩ ꯄꯣꯏꯔꯩ ꯂꯝꯗꯝ ꯑꯁꯤꯒꯤ ꯀꯪꯂꯩꯄꯥꯛꯀꯤ ꯀꯪꯂꯩꯆꯥ ꯈꯨꯗꯤꯡꯃꯛꯅ ꯑꯩꯈꯣꯏꯒꯤ ꯏꯁꯥ ꯏꯁꯥꯒꯤ ꯂꯝ ꯂꯩꯕꯤꯔꯤꯕ ꯂꯝꯁꯤꯡ ꯑꯗꯨ ꯑꯩꯈꯣꯏꯒꯤ ꯂꯝꯁꯤꯡ ꯑꯗꯨꯗ ꯂꯩꯕꯤꯔꯤꯕ ꯑꯩꯈꯣꯏꯒꯤ ꯀꯪꯂꯩꯆꯥ ꯈꯨꯗꯤꯡꯃꯛꯅ ꯍꯥꯏꯔꯤꯕ ꯂꯝ ꯑꯗꯨꯒꯤ ꯃꯃꯤꯡ ꯀꯣꯂꯣꯅꯤꯌꯦꯜꯁꯤꯡ ꯑꯗꯨ ꯍꯣꯡꯗꯣꯛꯄ ꯌꯥꯗꯅꯕ ꯑꯁꯦꯡꯕ ꯑꯆꯨꯝꯕ ꯐꯤꯔꯦꯞ ꯑꯗꯨ ꯂꯧꯕꯤꯌꯨ ꯑꯅꯁꯩꯁꯤꯗ ꯃꯁꯤ ꯍꯥꯏꯔꯤꯕ ꯂꯤꯂꯣꯡ ꯑꯁꯤ ꯆꯝꯅ ꯍꯦꯛꯇ ꯊꯣꯜꯂꯝꯕ ꯂꯤꯂꯣꯡ ꯅꯠꯇꯦ ꯃꯁꯤ ꯇꯥꯎꯊꯤꯃꯥꯡ ꯍꯥꯏꯔꯤꯕ ꯑꯗꯨꯒꯨꯝꯕ ꯌꯥꯝꯅ ꯃꯇꯤꯃꯩ ꯂꯩꯈ꯭ꯔꯕ ꯃꯤꯇꯩ ꯄꯣꯏꯔꯩ ꯂꯝꯗꯝ ꯑꯁꯤꯒꯤ ꯅꯤꯡꯊꯧꯅ ꯐꯝꯕꯥꯜ ꯂꯥꯡꯄꯤꯔꯝꯕ ꯃꯇꯤꯃꯩ ꯂꯩꯈ꯭ꯔꯕ ꯑꯗꯨꯒꯨꯝꯕ ꯅꯤꯡꯊꯧꯅꯤ ꯍꯥꯏꯔꯤꯕ ꯅꯤꯡꯊꯧ ꯇꯥꯎꯊꯤꯃꯥꯡ ꯑꯁꯤꯅ ꯃꯂꯥꯏꯐꯝ ꯄꯥꯜꯆꯥ 1762ꯒꯤ ꯃꯇꯝꯗ ꯉꯁꯤꯗꯒꯤ ꯆꯍꯤ 1760ꯒꯤ ꯃꯃꯥꯡꯗ ꯂꯤꯂꯣꯡ ꯍꯥꯏꯔꯤꯕ ꯂꯝ ꯑꯁꯤꯒꯤ ꯀꯣꯂꯣꯅꯤꯌꯦꯜ ꯑꯁꯤ ꯊꯣꯜꯂꯝꯕꯅꯤ ꯌꯥꯏꯐꯔꯦ